아주 고하오니 미싱주가지리 차글락거리나 타고 가지고 짜증 파우드래. ꯉꯥ ꯊꯣꯡꯕ ꯈꯔ ꯂꯩꯍꯧꯔꯦ ꯑꯩ ꯁꯤ ꯁꯨꯃꯥꯏꯅ ꯅꯨꯡꯇꯤꯒꯤ ꯆꯥꯎꯔꯁꯨ ꯑꯗꯨꯝ ꯉꯝꯅꯤ ꯑꯩ ꯁꯨꯃꯥꯏꯅ ꯆꯥꯔꯗꯤ ꯀꯣꯔꯣꯡ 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 ꯂꯥꯡꯅꯔꯛꯑꯦ ꯆꯥꯗ꯭ꯔꯤꯉꯩꯗ ꯍꯥꯒꯦꯗꯨꯝ ꯇꯧꯏ ꯃꯅꯝꯁꯤ ꯇꯥꯕꯗ ꯁꯤꯡꯖꯨꯁꯤꯗꯤꯀꯣ ꯈꯔ ꯉꯥꯎꯖꯕꯅꯤꯅꯕ ꯑꯩꯈꯣꯏꯗꯤ ꯇꯤꯟꯒ ꯆꯨꯝꯃꯤ ꯆꯥꯗ꯭ꯔꯤꯉꯩꯗ ꯆꯥꯛꯀꯗꯤ ꯈꯪ ꯂꯥꯝꯈꯠꯂꯛꯏ ꯌꯥꯔꯦ ꯃꯇꯥꯡꯁꯤꯗ ꯁꯤꯡꯖꯨꯒꯤ ꯆꯥꯕꯔꯣꯝꯗ ꯑꯃꯨꯛ ꯃꯤꯠꯌꯦꯡ ꯊꯝ ꯍꯥꯏ ꯃꯌꯥꯝ ꯄꯨꯝꯅꯃꯛꯄꯨ ꯑꯍꯥꯟꯕ ꯃꯈꯜ ꯇꯔꯥꯝꯅ ꯅꯣꯛꯆꯔꯤ ꯉꯁꯤ ꯑꯩꯒꯤ ꯑꯅꯧꯕ ꯚꯤꯗꯤꯑꯣ ꯑꯃ ꯄꯨꯔꯒ ꯂꯥꯛꯑꯦ ꯑꯁ ꯉꯁꯤꯗꯤ ꯃꯌꯥꯝ ꯍꯧꯖꯤꯛꯀꯥꯟꯁꯦ ꯌꯥꯝ ꯁꯥꯗ꯭ꯔꯥ ꯀꯃꯥꯏ ꯂꯦꯟꯅꯔꯤꯒꯦ ꯁꯤꯅ ꯃꯌꯥꯝ ꯑꯗꯨ ꯉꯁꯤꯗꯤ ꯁꯥꯃꯟꯗꯅꯀꯣ ꯑꯇꯩ ꯑꯃ ꯇꯧꯗ꯭ꯔꯦ ꯁꯧꯒ꯭ꯔꯤꯁꯤꯃ ꯐꯖꯅ ꯍꯦꯛ ꯊꯣꯡꯊꯔꯦꯀꯣ ꯁꯧꯒ꯭ꯔꯤꯁꯤꯗ ꯃꯍꯤꯁꯦ ꯀꯨꯔꯨ ꯇꯛꯈꯠꯂꯒꯦꯅ ꯑꯗꯨꯗꯨꯒ ꯀꯤꯂꯤ ꯆꯅꯥ ꯈꯔ ꯑꯃ ꯌꯥꯎꯔꯦ ꯑꯗꯨꯗꯨꯒ ꯌꯥꯝ ꯑꯍꯥꯎꯕ ꯌꯥꯝ ꯄꯥꯝꯖꯕ ꯃꯤꯃꯤ ꯁꯤꯡꯖꯨ ꯑꯃ ꯍꯥꯞꯄꯦ ꯑꯗꯨꯗꯨꯒ ꯈꯥꯃꯦꯟ ꯑꯇꯥꯎꯕꯁꯤꯗꯤ ꯑꯩꯗꯤ ꯕꯤꯠꯇ ꯁꯨꯝ ꯑꯃꯒꯨꯝ ꯍꯥꯞꯆꯜꯂꯦꯀꯣ ꯑꯗꯨꯒ ꯊꯕꯤ ꯈꯔ ꯁꯨꯝ ꯍꯥꯞꯆꯜꯂꯦ ꯑꯗꯨꯗꯤ ꯃꯌꯥꯝ ꯑꯩ ꯑꯗꯨꯝ ꯆꯥꯕ ꯑꯗꯨꯝ ꯍꯥꯞꯆꯤꯟꯖꯔꯒꯦꯀꯣ ꯃꯤꯃꯤ ꯁꯤꯡꯖꯨꯁꯤ ꯎꯕꯗ ꯂꯩꯕ ꯌꯥꯗ꯭ꯔꯦꯕ ꯈꯨꯠꯀꯁꯤꯗꯤ ꯂꯣꯏ ꯍꯥꯝꯃꯕꯅꯤ ꯁꯧꯒ꯭ꯔꯤꯁꯦ ꯍꯧꯖꯤꯛꯇꯤ ꯁꯥꯕꯅꯤꯅꯀꯣ ꯑꯆꯝꯕ ꯀꯩ ꯍꯥꯏꯅꯤ ꯁꯧꯒ꯭ꯔꯤꯒꯨꯝꯕ ꯑꯁꯤꯟꯕꯒꯨꯝꯕꯁꯤꯅ ꯈꯔ ꯆꯥꯅꯤꯡꯉꯦ ꯍꯥꯏꯇꯥꯔꯦ ꯑꯗꯨꯏꯁꯨ ꯑꯆꯝꯕꯁꯤꯁꯨ ꯃꯑꯣꯡꯗꯤ ꯍꯥꯏꯖꯕ ꯋꯥꯅꯤꯍꯦ ꯐꯖꯅꯗꯤ ꯍꯥꯎꯕꯅꯤꯍꯦ ꯀꯤꯂꯤ ꯆꯅꯥꯁꯤꯒ ꯁꯤꯡꯖꯨꯁꯤꯒ ꯐꯥꯔꯁ ꯑꯇꯩ ꯑꯃ ꯇꯧꯗꯦ ꯃꯤꯃꯤ ꯁꯤꯡꯖꯨꯁꯦ ꯑꯝꯇ ꯍꯥꯟꯅ ꯆꯥꯈꯤꯁꯦ ꯃꯤꯃꯤ ꯁꯤꯡꯖꯨꯁꯦ ꯐꯅꯗꯤ ꯌꯥꯕꯅꯤ ꯑꯩꯅ ꯉꯁꯤꯗꯤ ꯁꯨꯊꯕꯅꯤ ꯐꯖꯅ ꯆꯥꯊꯔꯒꯦ ꯑꯁ ꯈꯨꯍꯥꯎꯁꯤꯗꯤ ꯃꯤꯃꯤ ꯁꯤꯡꯖꯨꯒꯁꯤꯗꯤ
고하래. hoàng cái thằng rẻ asma phải quá đi đẹp hay cái gì mình có thể pass lên làm sao cái máy mình kìa hoàng tung nó bằng bữa không có xa xa nhìn tôi asma mıyam지 고하우시리 왕한번 상주해 미미 신주지 빠진 하이진다나 빠진 하오래 asma 하오래 자기 동물이 고하우지가 차글락거리나 타고 가지고 해서 짜는 거 파우드래
ꯃꯃꯤ ꯁꯤꯡꯖꯨꯁꯦ ꯑꯗꯨꯝ ꯎꯔꯝꯒꯅꯤ ꯀꯣꯏꯅ ꯍꯥꯡꯗꯣꯔꯛꯏꯔꯣ ꯐꯅꯌꯥꯝ ꯌꯥꯝꯕꯅꯦꯍꯦ ꯈꯨꯍꯥꯎꯁꯤꯗꯤ ꯑꯆꯝꯕꯁꯤꯅꯕꯨ ꯍꯦꯟꯅ ꯍꯥꯎꯔꯦꯅ ꯆꯥꯛ ꯆꯪꯉꯦ ꯍꯥꯏꯗꯨꯅꯤ ꯆꯥꯛꯀꯗꯤ ꯂꯣꯏꯈꯤꯕ ꯈꯪꯍꯧꯗꯦ ꯍꯥꯏꯕ ꯒꯨꯔꯨ ꯍꯦꯟꯖꯟꯈ꯭ꯔꯦ ꯃꯥꯏꯁꯦ ꯄꯨꯡꯅ ꯉꯝꯕ꯭ꯔꯥ ꯈꯪꯄꯣꯠꯇꯦꯀꯣ ꯃꯃꯤꯠꯁꯦ ꯃꯣꯔꯣꯛ ꯈꯤꯇꯪ ꯁꯥꯒꯗꯤ ꯃꯥꯏꯒꯁꯦ ꯉꯥꯛꯇꯣ ꯁꯨꯃꯥꯡꯒꯁꯦ ꯑꯩꯈꯣꯏꯗꯤ ꯍꯨꯃꯥꯡꯒꯁꯦ ꯄꯨꯡꯗꯣꯛꯀ ꯇꯩꯔꯨꯕꯤ ꯄꯨꯛꯅꯤꯡꯗ ꯅꯤꯡꯉꯦꯍꯦ ꯌꯥꯗ꯭ꯔꯦꯍꯦ ꯁꯥꯕꯗ ꯃꯨꯛꯕꯥꯡ ꯇꯧꯕꯁꯤꯗꯤ ꯁꯧꯒ꯭ꯔꯤ ꯃꯍꯤ ꯂꯥꯁ ꯑꯣꯏꯅ ꯈꯤꯇ ꯊꯛꯈꯤꯒꯦ ꯌꯥꯝ ꯍꯥꯎꯔꯦ ꯉꯁꯤꯗꯤ ꯁꯤ ꯈꯨꯍꯥꯎꯁꯤꯕꯨ ꯀꯥꯏ ꯂꯧꯗꯣꯏꯅꯣ ꯉꯥꯅ ꯀꯩꯁꯨ ꯍꯦꯟꯗꯦꯀꯣ ꯁꯤꯗꯒꯤ ꯉꯥꯅ ꯀꯩꯁꯨ ꯍꯦꯟꯗꯦ ꯉꯥ ꯊꯣꯡꯕ ꯈꯔ ꯂꯩꯍꯧꯔꯦ ꯑꯩ ꯁꯤꯃꯥꯏ ꯅꯨꯡꯇꯤꯒꯤ ꯆꯥꯎꯔꯁꯨ ꯑꯗꯨꯝ ꯉꯝꯅꯤ ꯑꯩ ꯁꯨꯃꯥꯏꯅ ꯆꯥꯔꯗꯤ ꯑꯗꯣ ꯃꯌꯥꯝꯁꯦ ꯀꯩ ꯍꯥꯏꯅꯤ ꯑꯩꯅ ꯁꯨꯝ ꯀꯨꯏꯅ ꯋꯥ ꯃꯈꯥ ꯇꯥꯅ ꯉꯥꯡꯕꯁꯨ ꯌꯥꯗꯦ ꯃꯔꯝꯗꯤ ꯃꯌꯥꯝ ꯂꯥꯡꯈꯠꯅꯔꯛꯄ ꯍꯥꯏꯕꯁꯨ ꯇꯝꯕ ꯉꯝꯗꯦꯗꯅ ꯑꯗꯨꯅ ꯉꯁꯤꯗꯤ ꯌꯥꯝ ꯍꯥꯎꯁꯨ ꯌꯥꯝ ꯍꯥꯎꯔꯦ ꯍꯥꯎꯃꯟꯗꯅ ꯋꯥꯒꯗꯤ ꯇꯠꯂꯛꯀꯦ ꯇꯧꯋꯦꯕꯀꯣ ꯑꯗꯣ ꯉꯁꯤꯒꯤꯗꯤ ꯑꯩ ꯃꯇꯥꯡ ꯆꯥꯗꯅ ꯂꯣꯏꯁꯤꯟꯖꯔꯒꯦ ꯑꯗꯨꯗꯨꯒ ꯃꯊꯪꯗ ꯅꯨꯡꯉꯥꯏꯕ ꯚꯤꯗꯤꯑꯣ ꯑꯃ ꯄꯨꯔ ꯂꯥꯛꯆꯔꯒꯦ ꯑꯗꯣ ꯑꯩꯒꯤ ꯆꯦꯅꯦꯜꯁꯤꯗ ꯑꯅꯧꯕ ꯆꯪꯕꯤꯔꯛꯄ ꯏꯆꯤꯜ ꯏꯅꯥꯎꯁꯤꯡ ꯑꯣꯏꯔꯒꯗꯤ ꯁꯨꯡꯁꯣꯏ ꯁꯣꯏꯗꯅ ꯂꯥꯏꯛ ꯁꯤꯌꯔ ꯁꯕꯁꯀ꯭ꯔꯥꯏꯕ ꯇꯧꯁꯟꯕꯤꯔꯝꯃꯣ ꯏꯆꯤꯜ ꯏꯅꯥꯎ ꯃꯌꯥꯝ ꯃꯊꯪꯗ ꯑꯃꯨꯛ ꯊꯦꯡꯅꯔꯁꯦ ꯉꯁꯤꯒꯤꯗꯤ ꯕꯥꯏ ꯕꯥꯏ ꯃꯨꯛ ꯁꯥꯕ꯭ꯔꯥ